ꯉꯔꯥꯡ ꯅꯨꯃꯤꯗꯥꯡꯋꯥꯏꯔꯝ ꯐꯣꯡꯈꯤꯕ ꯀꯪꯂꯥ ꯄꯥꯎꯗꯒꯤ ꯃꯔꯨꯑꯣꯏꯕ ꯄꯥꯎ ꯈꯔ ꯈꯟꯒꯠꯆꯔꯒ ꯃꯤꯌꯥꯝꯗ ꯈꯨꯗꯣꯜ ꯇꯝꯖꯒꯦ꯫ ꯑꯦꯛꯁꯤꯗꯦꯟꯗ ꯑꯅꯤ ꯁꯤꯔꯦ꯫ ꯂꯝꯕꯤꯒꯤ ꯈꯨꯗꯣꯡꯊꯤꯕ ꯊꯧꯗꯣꯛ ꯑꯃꯗ ꯇꯥꯡꯈꯨꯜ ꯌꯨꯊ ꯀꯥꯎꯟꯁꯤꯜꯒꯤ ꯄ꯭ꯔꯁꯤꯗꯦꯟꯠ ꯑꯃꯗꯤ ꯁꯦꯀ꯭ꯔꯦꯇꯔꯤ ꯑꯅꯤ ꯂꯩꯈꯤꯗ꯭ꯔꯦ꯫ ꯈꯔꯅ ꯑꯁꯣꯛ ꯑꯄꯟ ꯅꯪꯈ꯭ꯔꯦ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 10:30ꯔꯣꯝ ꯇꯥꯕꯗ ꯀꯥꯝꯖꯣꯡ ꯗꯤꯁꯇ꯭ꯔꯤꯛꯇꯒꯤ ꯀꯤꯂꯣꯃꯤꯇꯔ 32ꯔꯣꯝ ꯆꯠꯂꯒ ꯂꯩꯕ ꯆꯠꯁꯦꯠ ꯄꯨꯂꯤꯁ ꯁ꯭ꯇꯦꯁꯟꯗꯒꯤ ꯁꯣꯏꯖꯥ ꯚꯤꯂꯦꯖꯇ ꯊꯣꯛꯈꯤꯕꯅꯤ꯫ ꯊꯧꯗꯣꯛ ꯑꯗꯨꯗ ꯂꯩꯈꯤꯗ꯭ꯔꯕ ꯇꯥꯡꯈꯨꯜ ꯌꯨꯊ ꯀꯥꯎꯟꯁꯤꯜꯒꯤ ꯄ꯭ꯔꯁꯤꯗꯦꯟꯠ ꯑꯗꯨꯗꯤ ꯊꯦꯅꯥꯝꯁꯣ ꯇꯥꯏꯅꯥꯂꯣ ꯀꯧꯏ, ꯎꯈ꯭ꯔꯨꯜꯒꯤ ꯅꯨꯡꯕꯤ ꯀꯥꯆꯨꯏ ꯚꯤꯂꯦꯖꯇꯒꯤꯅꯤ꯫ ꯑꯗꯨꯒ ꯂꯩꯈꯤꯗ꯭ꯔꯕ ꯑꯦꯁꯤꯁꯇꯦꯟꯠ ꯖꯦꯅꯔꯦꯜ ꯁꯦꯀ꯭ꯔꯦꯇꯔꯤ ꯑꯗꯨꯒꯤ ꯃꯃꯤꯡꯅ ꯃꯁꯣꯡꯊꯤꯡ ꯂꯨꯂꯤꯟ ꯀꯧꯏ, ꯃꯍꯥꯛꯅ ꯎꯈ꯭ꯔꯨꯜ ꯗꯤꯁꯇ꯭ꯔꯤꯛꯀꯤ ꯁꯛꯁꯣꯠ ꯚꯤꯂꯦꯖꯇꯒꯤꯅꯤ꯫ ꯍꯥꯏꯔꯤꯕ ꯊꯧꯗꯣꯛ ꯑꯁꯤ ꯀꯥꯝꯖꯣꯡꯒꯤ ꯁꯪꯒꯥꯏꯔꯣꯛ ꯂꯝꯕꯤ ꯚꯤꯂꯦꯖꯇ ꯄꯥꯡꯊꯣꯛꯀꯗꯕ ꯃꯤꯐꯝ ꯑꯃ ꯌꯥꯅꯕ ꯇꯥꯡꯈꯨꯜ ꯌꯨꯊ ꯀꯥꯎꯟꯁꯤꯜꯒꯤ ꯇꯤꯝ ꯃꯐꯝ ꯑꯗꯨꯗ ꯂꯥꯛꯄꯒꯤ ꯂꯝꯕꯤꯗ ꯃꯈꯣꯏꯅ ꯇꯣꯡꯂꯛꯈꯤꯕ ꯃꯍꯦꯟꯗ꯭ꯔ ꯕꯣꯂꯦꯔꯣ ꯒꯥꯔꯤ ꯑꯗꯨ ꯁꯨꯖꯥ ꯚꯤꯂꯦꯖ ꯃꯄꯥ ꯌꯧꯔꯛꯄꯗ ꯑꯦꯛꯁꯤꯗꯦꯟꯠ ꯊꯣꯛꯄꯗꯒꯤ ꯂꯥꯏꯕꯛ ꯊꯤꯕ ꯊꯧꯗꯣꯛ ꯑꯗꯨ ꯅꯪꯈꯤꯕꯅꯤ꯫ ꯊꯧꯗꯣꯛ ꯑꯗꯨꯗ ꯃꯈꯣꯏꯒ ꯇꯣꯡꯃꯤꯟꯅꯔꯛꯈꯤꯕ ꯃꯤꯑꯣꯏ ꯈꯔꯁꯨ ꯑꯁꯣꯛ ꯑꯄꯟ ꯅꯪꯈꯤ꯫ ꯃꯈꯣꯏ ꯃꯅꯥꯛ ꯅꯛꯄꯗ ꯂꯩꯕ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯑꯗꯨꯕꯨ ꯃꯈꯣꯏꯗꯤ ꯀꯥ ꯍꯦꯟꯅ ꯑꯁꯣꯛ ꯑꯄꯟ ꯅꯪꯈꯤꯗꯦ꯫ ꯊꯧꯗꯣꯛ ꯑꯁꯤꯗ ꯁꯣꯛꯂꯕꯁꯤꯡ ꯑꯗꯨꯒꯤ ꯃꯃꯤꯡ ꯃꯊꯥ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯂꯩꯈꯤꯗ꯭ꯔꯕꯁꯤꯡꯒꯤ ꯍꯛꯆꯥꯡ ꯄꯣꯁꯠꯃꯣꯔꯇꯦꯝꯒꯤꯗꯃꯛ ꯏꯝꯐꯥꯜꯗ ꯄꯨꯔꯛꯈ꯭ꯔꯦ ꯍꯥꯏꯔꯤ꯫ ꯃꯈꯥ ꯇꯥꯔꯛꯄ ꯑꯣꯏꯅ ꯑꯦꯗꯤꯇꯣꯔꯤꯌꯦꯜꯒꯤ ꯄꯥꯎꯗ ꯃꯤꯌꯥꯝꯗ ꯈꯨꯗꯣꯜ ꯇꯝꯖꯒꯦ꯫ ꯃꯩꯇꯩꯁꯤꯡꯅ ꯑꯄꯨꯟꯕꯒꯤ ꯁꯛꯇꯝ ꯉꯥꯛꯄꯈꯛ ꯅꯠꯇꯅ ꯍꯤꯡꯅꯕꯒꯤ ꯂꯥꯟꯊꯦꯡꯁꯨ ꯊꯦꯡꯅꯩ꯫ ꯃꯅꯤꯄꯨꯔꯒꯤ ꯃꯤꯌꯥꯝ ꯀꯔꯝꯕ ꯃꯇꯝꯗ ꯇꯪꯗꯨ ꯂꯩꯇꯥꯅ ꯍꯤꯡꯂꯛꯄ ꯉꯝꯒꯗꯒꯦ ꯍꯥꯏꯕ ꯂꯥꯡꯇꯛꯅꯕ ꯋꯥꯍꯪꯒ ꯂꯣꯏꯅꯅ ꯃꯇꯝ ꯑꯗꯨ ꯉꯥꯏꯅꯔꯤ꯫ ꯑꯗꯨꯕꯨ ꯀꯔꯝꯕ ꯃꯇꯝꯗ ꯏꯪ ꯇꯞꯄ, ꯅꯨꯡꯉꯥꯏ ꯌꯥꯏꯐꯕ, ꯆꯤꯟꯖꯥꯛꯇ ꯃꯤꯄꯥꯜ ꯇꯥꯡꯗꯅ ꯂꯩꯔꯛꯀꯗꯒꯦ ꯍꯥꯏꯕ ꯀꯅꯥ ꯑꯃꯠꯇꯅ ꯈꯪꯕ ꯉꯝꯗꯅ ꯂꯩꯔꯤ꯫ ꯃꯤꯌꯥꯝꯅ ꯅꯣꯡꯃꯒꯤ ꯁꯨ ꯅꯣꯝꯂꯒ ꯍꯤꯡꯅꯕꯒꯤ ꯂꯥꯟꯐꯝꯁꯨ ꯃꯥꯌꯣꯛꯅꯔꯤ꯫ ꯍꯤꯔꯝ ꯈꯨꯗꯤꯡꯃꯛꯇ ꯁꯣꯠꯊꯔꯕ ꯂꯝꯗꯝ ꯑꯁꯤꯒꯤ ꯃꯤꯌꯥꯝꯅ ꯋꯥꯀꯠꯐꯝ ꯂꯩꯇ꯭ꯔꯕ, ꯃꯄꯤ ꯃꯄꯥ ꯂꯩꯇ꯭ꯔꯕ ꯑꯃꯒꯨꯝꯅ ꯍꯤꯡꯅꯕꯒꯤꯗꯃꯛ ꯂꯥꯟꯊꯦꯡꯅꯔꯤꯕ ꯑꯁꯤꯗꯁꯨ ꯁꯨꯐꯝ ꯅꯣꯝꯐꯝ ꯈꯪꯗꯕꯗꯒꯤ ꯉꯥꯎꯆꯠꯅꯕ ꯀꯌꯥꯁꯨ ꯌꯥꯎꯗꯕ ꯅꯠꯇꯦ꯫ ꯃꯤꯌꯥꯝꯅ ꯍꯤꯡꯅꯕꯒꯤ ꯂꯥꯟꯊꯦꯡ ꯃꯥꯌꯣꯛꯅꯔꯤꯕ ꯑꯁꯤꯒꯤ ꯆꯩꯔꯛꯇ ꯐꯨꯔꯨꯞꯀꯤ ꯑꯄꯨꯟꯕ ꯁꯛꯇꯝꯗ ꯁꯤꯡꯅꯔꯛꯈꯤꯕꯁꯤꯡ ꯂꯥꯟꯊꯦꯡꯅꯗꯕ ꯌꯥꯗꯦ ꯈꯟꯗꯨꯅ ꯁꯤꯡꯅꯔꯛꯄꯁꯤꯡꯒꯤ ꯃꯥꯌꯣꯛꯇ ꯂꯦꯞꯂꯤ꯫ ꯃꯅꯤꯄꯨꯔꯒꯤ ꯃꯤꯌꯥꯝ, ꯃꯔꯨ ꯑꯣꯏꯅ ꯌꯦꯜꯍꯧꯃꯤ ꯆꯤꯡꯕꯨꯔꯣꯏ ꯇꯝꯕꯨꯔꯣꯏꯁꯤꯡꯅ ꯍꯤꯡꯅꯕꯒꯤ ꯊꯦꯡꯅꯔꯤꯕ ꯂꯥꯟꯐꯝꯁꯤꯡꯗꯤ ꯑꯄꯨꯟꯕꯒꯤ ꯁꯛꯇꯝ ꯉꯥꯛꯄ ꯑꯃꯗꯤ ꯆꯤꯟꯖꯥꯛꯇ ꯃꯤꯄꯥꯜ ꯇꯥꯡꯗꯅ ꯍꯤꯡꯅꯕ ꯁꯨ ꯅꯣꯝꯕꯒꯤ ꯂꯥꯟꯊꯦꯡꯁꯤꯡꯅꯤ꯫ ꯑꯗꯨꯕꯨ ꯃꯤꯌꯥꯝꯒꯤ ꯃꯔꯛꯇ ꯑꯃꯠꯇ ꯉꯥꯏꯔꯕ ꯐꯤꯔꯦꯞꯇꯤ ꯑꯄꯨꯟꯕꯒꯤ ꯁꯛꯇꯝ ꯉꯥꯛꯅꯕ ꯍꯣꯠꯅꯕꯗ ꯊꯋꯥꯏ ꯊꯥꯔꯕꯁꯨ ꯄꯥꯝꯃꯨꯕ ꯂꯩꯇꯦ꯫ ꯃꯤꯈꯥ ꯄꯣꯟꯅ ꯍꯤꯡꯒꯗꯕꯒꯤ ꯁꯔꯨꯛ ꯁꯤꯈꯤꯕꯅ ꯁꯔꯨꯛ 100 ꯍꯦꯟꯅ ꯐꯩ ꯍꯥꯏꯕ ꯃꯈꯣꯏꯒꯤ ꯂꯥꯏꯑꯣꯏꯈ꯭ꯔꯕ ꯃꯄꯥ ꯃꯄꯨꯁꯤꯡꯅ ꯂꯥꯎꯔꯝꯈꯤꯕ ꯈꯣꯜꯂꯥꯎ ꯑꯃꯗꯤ ꯂꯧꯈꯤꯕ ꯐꯤꯔꯦꯞ ꯑꯗꯨ ꯉꯁꯤꯒꯤ ꯃꯈꯣꯏꯒꯤ ꯆꯥꯗꯥ ꯅꯥꯎꯗꯥ ꯑꯣꯏꯔꯤꯕ ꯃꯩꯇꯩꯁꯤꯡꯒꯤ ꯐꯤꯔꯦꯞꯇ ꯍꯣꯡꯕ ꯂꯩꯇ꯭ꯔꯤ꯫ ꯈꯥ ꯅꯣꯡꯄꯣꯛ ꯑꯦꯁꯤꯌꯥꯒꯤ ꯃꯅꯨꯡꯗ ꯆꯍꯤꯆꯥ ꯀꯌꯥ ꯃꯅꯤꯡ ꯃꯈꯥ ꯇꯝꯂꯛꯈꯤꯕꯒꯤ ꯑꯏꯕ ꯄꯨꯋꯥꯔꯤ ꯂꯩꯖꯕ ꯑꯗꯨꯉꯩꯒꯤ ꯀꯪꯂꯩꯄꯥꯛ, ꯉꯁꯤꯒꯤ ꯃꯅꯤꯄꯨꯔꯒꯤ ꯌꯦꯜꯍꯧꯃꯤꯁꯤꯡꯅ ꯃꯈꯣꯏꯒꯤ ꯑꯄꯨꯟꯕꯒꯤ ꯁꯛꯇꯝ ꯉꯥꯛꯄꯒꯤ ꯍꯛ ꯂꯩ꯫ ꯑꯄꯨꯟꯕꯒꯤ ꯁꯛꯇꯝꯗ ꯁꯤꯡꯅꯔꯛꯄ ꯈꯨꯗꯤꯡꯃꯛ ꯃꯥꯌꯣꯛꯅꯕ ꯂꯥꯟꯊꯦꯡ ꯊꯦꯡꯅꯕꯗ ꯑꯇꯣꯞꯄ ꯐꯨꯔꯨꯞ ꯀꯥꯡꯂꯨꯞ ꯑꯃꯠꯇꯅ ꯈꯨꯠ ꯊꯤꯡꯖꯤꯟꯗꯨꯅ ꯑꯌꯦꯠ ꯑꯄꯟ ꯄꯤꯕꯒꯤ ꯍꯛ ꯂꯩꯇꯦ꯫ ꯃꯥꯂꯦꯝꯒꯤ ꯃꯤꯌꯥꯝꯅ ꯃꯁꯥ ꯃꯁꯥꯒꯤ ꯐꯨꯔꯨꯞꯀꯤ ꯁꯛꯇꯝ ꯉꯥꯛꯇꯨꯅ ꯍꯤꯡꯅꯕꯒꯤ ꯍꯛ ꯂꯩꯕꯒꯨꯝ ꯃꯅꯤꯄꯨꯔꯒꯤ ꯌꯦꯜꯍꯧꯃꯤꯁꯤꯡꯅꯁꯨ ꯍꯛ ꯂꯩꯐꯝ ꯊꯣꯛꯏ꯫ ꯃꯅꯤꯄꯨꯔꯒꯤ ꯂꯩꯉꯥꯛꯂꯣꯟꯗ ꯃꯇꯝꯒꯤ ꯈꯣꯡꯂꯦꯟ ꯃꯇꯨꯡ ꯏꯟꯅ ꯇꯥꯡꯀꯛ ꯀꯌꯥꯗ ꯑꯀꯥ ꯑꯀꯨꯝ ꯅꯥꯏꯕꯒꯤ ꯊꯧꯗꯣꯛ ꯀꯌꯥ ꯂꯩꯈꯤꯗꯕ ꯅꯠꯇꯦ꯫ ꯑꯗꯨꯕꯨ ꯈꯥ ꯅꯣꯡꯄꯣꯛ ꯑꯦꯁꯤꯌꯥꯒꯤ ꯂꯩꯕꯥꯛꯁꯤꯡꯒꯤ ꯃꯅꯨꯡꯗ ꯃꯄꯥꯡꯒꯜ ꯀꯟꯕ, ꯃꯇꯤꯡ ꯂꯩꯕ ꯂꯩꯕꯥꯛ ꯑꯣꯏꯈꯤ ꯍꯥꯏꯕꯁꯤꯗꯤ ꯀꯛꯄ ꯌꯥꯗꯕ ꯄꯨꯋꯥꯔꯤꯅ ꯈꯨꯗꯝ ꯑꯣꯏꯔꯤ꯫ ꯑꯗꯨꯕꯨ ꯏꯟꯗꯤꯌꯥꯒꯤ ꯂꯨꯆꯤꯡꯕꯁꯤꯡꯅ ꯃꯅꯤꯄꯨꯔꯕꯨ ꯀꯨꯝꯖꯥ 1949ꯗ ꯅꯝꯂꯧ ꯂꯧꯁꯤꯟꯈꯤꯕꯗꯒꯤ ꯂꯩꯕꯥꯛ ꯑꯁꯤꯒꯤ ꯐꯤꯕꯥꯟꯅꯨꯡꯗ ꯇꯤꯜꯍꯟꯗꯨꯅ ꯂꯩꯔꯛꯈꯤꯕ ꯆꯍꯤ 75 ꯃꯄꯨꯡ ꯐꯥꯔꯦ꯫ ꯃꯅꯤꯄꯨꯔꯅ ꯏꯟꯗꯤꯌꯥꯒꯤ ꯁ꯭ꯇꯦꯠ ꯑꯃ ꯑꯣꯏꯔꯛꯈꯤꯕ ꯆꯍꯤ 75 ꯑꯁꯤꯒꯤ ꯃꯅꯨꯡꯗ ꯑꯄꯨꯟꯕꯒꯤ ꯁꯛꯇꯝ ꯊꯨꯒꯥꯏꯅꯕ ꯂꯦꯞꯄ ꯂꯩꯇꯅ ꯍꯣꯠꯅꯔꯛꯈꯤꯕꯒꯤ ꯆꯩꯊꯦꯡ ꯃꯅꯤꯄꯨꯔꯒꯤ ꯃꯤꯌꯥꯝ, ꯃꯔꯨꯑꯣꯏꯅ ꯃꯩꯇꯩꯁꯤꯡꯅ ꯃꯥꯌꯣꯛꯅꯔꯤ꯫ ꯑꯗꯨꯕꯨ ꯃꯩꯇꯩꯁꯤꯡꯅ ꯆꯍꯤ ꯂꯤꯁꯤꯡ ꯀꯌꯥ ꯃꯁꯥꯒꯤ ꯉꯝꯈꯩ ꯉꯥꯛ ꯁꯦꯟꯗꯨꯅ ꯍꯤꯡꯂꯛꯈꯤꯕ ꯑꯗꯨꯒꯤ ꯋꯥꯈꯜ ꯂꯨ ꯇꯣꯡ ꯁꯤꯡꯂꯤ ꯅꯥꯎꯔꯤꯗ ꯏꯆꯦꯜ ꯂꯦꯞꯇꯅ ꯆꯦꯟꯕꯗꯒꯤ ꯁꯤꯡꯅꯔꯛꯄ ꯈꯨꯗꯤꯡꯃꯛ ꯃꯥꯌꯣꯛꯅꯕꯒꯤ ꯑꯆꯦꯠꯄ ꯐꯤꯔꯦꯞ ꯍꯣꯡꯗꯅ ꯂꯩꯔꯤ꯫ ꯃꯁꯤꯅ ꯃꯔꯝ ꯑꯣꯏꯔꯒ ꯉꯁꯤꯁꯨ ꯑꯄꯨꯟꯕꯒꯤ ꯁꯛꯇꯝ ꯉꯥꯛꯇꯨꯅ ꯂꯩꯔꯛꯈꯤꯕꯅꯤ꯫ ꯃꯅꯤꯄꯨꯔꯒꯤ ꯁꯛꯇꯝ ꯊꯨꯒꯥꯏꯅꯕ ꯁꯤꯡꯅꯔꯛꯄꯗꯤ ꯂꯦꯞꯄ ꯂꯩꯇ꯭ꯔꯤ꯫ ꯅꯥꯒꯥꯂꯦꯟꯗ ꯌꯨꯝꯐꯝ ꯊꯣꯟꯕ ꯐ꯭ꯔꯦꯛꯁꯟ NSCN-IM ꯑꯃꯁꯨꯡ ꯏꯟꯗꯤꯌꯥ ꯒꯚꯔꯟꯃꯦꯟꯠ ꯑꯅꯤꯒꯤ ꯃꯔꯛꯇ ꯁꯤꯖ ꯐꯥꯌꯔ ꯇꯧꯅꯗꯨꯅ ꯄꯤꯁ ꯇꯣꯛ ꯆꯠꯊꯔꯤꯕ ꯑꯁꯤꯗ ꯃꯈꯣꯏꯒꯤ ꯃꯔꯨꯑꯣꯏꯕ ꯗꯤꯃꯥꯟꯗ ꯃꯅꯤꯄꯨꯔꯗ ꯌꯥꯎꯅ ꯑꯁꯥꯝ ꯑꯃꯁꯨꯡ ꯑꯔꯨꯅꯥꯆꯜ ꯄ꯭ꯔꯗꯦꯁꯀꯤ ꯃꯅꯨꯡꯗ ꯅꯥꯒꯥꯁꯤꯡꯅ ꯈꯨꯟꯗꯥꯔꯤꯕ ꯃꯐꯝꯁꯤꯡ ꯑꯃꯠꯇ ꯑꯣꯏꯅ ꯄꯨꯟꯁꯤꯟꯗꯨꯅ ꯅꯥꯒꯥꯁꯤꯡꯒꯤ ꯃꯅꯤꯡ ꯇꯝꯕ ꯂꯩꯕꯥꯛ ꯅꯥꯒꯥꯂꯤꯝ ꯁꯦꯝꯅꯕ ꯗꯤꯃꯥꯟ ꯇꯧꯕ ꯂꯦꯞꯇ꯭ꯔꯤ꯫ ꯗꯤꯃꯥꯟ ꯑꯁꯤꯒꯤ ꯃꯥꯌꯣꯛꯇ ꯃꯅꯤꯄꯨꯔ ꯃꯤꯌꯥꯝꯅ ꯃꯅꯤꯄꯨꯔꯒꯤ ꯑꯄꯨꯟꯕ ꯁꯛꯇꯝ ꯍꯤꯔꯝ ꯑꯃꯠꯇꯗ ꯀꯥꯏꯕ ꯌꯥꯔꯣꯏ ꯍꯥꯏꯕꯒꯤ ꯐꯤꯔꯦꯞꯇ ꯖꯨꯟ 18ꯒꯤ ꯊꯧꯗꯣꯛꯇ ꯏꯟꯗꯤꯌꯥ ꯂꯩꯉꯥꯛ ꯅꯤꯛꯈꯤꯕꯒꯤ ꯊꯧꯗꯣꯛ ꯂꯩꯔꯤ꯫ ꯂꯥꯏꯕꯛ ꯊꯤꯕꯗꯤ ꯃ꯭ꯌꯥꯟꯃꯥꯔꯗꯒꯤ ꯏꯂꯤꯒꯦꯜ ꯏꯃꯤꯒ꯭ꯔꯦꯟꯠ ꯃꯥꯏꯒ꯭ꯔꯦꯟꯠꯁꯤꯡ ꯀꯨꯀꯤ-ꯖꯣꯒꯤ ꯂꯥꯜꯍꯧꯕꯁꯤꯡꯒ ꯏꯟꯗꯤꯌꯥ ꯒꯚꯔꯟꯃꯦꯟꯠꯒ ꯅꯣꯡꯃꯩ ꯁꯨꯡꯀꯥꯞ ꯀꯥꯞꯅꯗꯅ ꯁꯁꯄꯦꯟꯁꯟ ꯑꯣꯐ ꯑꯣꯄꯔꯦꯁꯟꯁꯨ ꯆꯠꯊꯗꯨꯅ ꯃꯈꯣꯏꯕꯨ ꯉꯥꯛ ꯁꯦꯟꯗꯨꯅ ꯃꯅꯤꯄꯨꯔꯗ ꯊꯝꯂꯛꯈꯤꯕꯁꯤꯡꯅ ꯃꯃꯥꯡ ꯆꯍꯤ 2023ꯒꯤ ꯃꯦ 3ꯗꯒꯤ ꯍꯧꯅ ꯈꯪꯍꯧꯗꯅ ꯃꯩꯇꯩꯁꯤꯡꯒꯤ ꯃꯊꯛꯇ ꯂꯥꯟꯗꯥꯗꯨꯅ ꯑꯄꯨꯟꯕꯒꯤ ꯁꯛꯇꯝ ꯃꯆꯦꯠ ꯇꯥꯅ ꯊꯨꯒꯥꯏꯔꯒ ꯀꯨꯀꯤꯁꯤꯡꯒꯤ ꯑꯣꯏꯕ ꯂꯩꯉꯥꯛ ꯖꯥꯂꯦꯡꯉꯝ ꯁꯦꯝꯅꯕ ꯗꯤꯃꯥꯟ ꯇꯧꯔꯤꯕ ꯑꯁꯤꯗ ꯏꯟꯗꯤꯌꯥ ꯒꯚꯔꯟꯃꯦꯟꯠꯀꯤ ꯃꯥꯏꯀꯩꯗꯒꯤ ꯐ꯭ꯔꯤ ꯊꯥꯗꯨꯅ ꯂꯩꯔꯛꯈꯤꯕ ꯊꯥ 17 ꯃꯄꯨꯡ ꯐꯥꯖꯤꯜꯂꯛꯂꯦ꯫ ꯐꯤꯚꯝ ꯑꯁꯤꯅ ꯃꯔꯝ ꯑꯣꯏꯔꯒ ꯏꯟꯗꯤꯌꯥ ꯒꯚꯔꯟꯃꯦꯟꯠꯀꯤ ꯃꯥꯏꯀꯩꯗꯒꯤ ꯂꯥꯟꯗꯥ ꯑꯁꯤꯗ ꯅꯀꯣꯏꯅꯅ ꯁꯧꯒꯠꯂꯕ꯭ꯔꯥ ꯍꯥꯏꯕ ꯋꯥꯍꯪꯒ ꯏꯔꯣꯏꯅꯅ ꯂꯥꯜ ꯑꯁꯤ ꯄ꯭ꯔꯣꯛꯁꯤ ꯋꯥꯔꯅꯤ ꯍꯥꯏꯕꯒꯤ ꯄꯦꯟꯗꯕ ꯈꯣꯜꯂꯥꯎ ꯂꯩꯔꯛꯈꯤꯕꯅꯤ꯫ ꯆꯍꯤ 5000 ꯍꯦꯟꯕꯒꯤ ꯃꯅꯤꯡ ꯇꯝꯕ ꯂꯩꯕꯥꯛ ꯑꯣꯏꯔꯛꯈꯤꯕ ꯃꯅꯤꯄꯨꯔꯒꯤ ꯑꯄꯨꯟꯕ ꯁꯛꯇꯝ ꯉꯥꯛꯇꯨꯅ ꯂꯩꯔꯛꯈꯤꯕ ꯑꯗꯨ ꯏꯟꯗꯤꯌꯥꯒꯤ ꯐꯤꯕꯥꯟꯅꯨꯡꯗ ꯅꯝꯇꯤꯟ ꯇꯤꯟꯁꯤꯜꯍꯟꯈꯤꯕ ꯑꯗꯨꯒꯤ ꯃꯍꯩ ꯑꯣꯏꯅ ꯑꯄꯨꯟꯕꯒꯤ ꯁꯛꯇꯝ ꯀꯥꯏꯈꯤꯗꯨꯅ ꯃꯩꯇꯩ ꯃꯤꯌꯥꯝꯒꯤ ꯀꯥꯡꯈꯨꯜ ꯃꯨꯠꯈꯤꯒꯗ꯭ꯔꯥ ꯍꯥꯏꯕꯒꯤ ꯋꯥꯍꯪ ꯂꯩꯔꯛꯂꯤꯕ ꯑꯁꯤꯗꯒꯤ ꯃꯩꯇꯩ ꯃꯤꯌꯥꯝꯒꯤ ꯐꯤꯔꯦꯞ ꯀꯔꯤ ꯂꯧꯒꯗꯧꯔꯤꯒꯦ ꯍꯥꯏꯕꯁꯤꯅꯤ꯫ ꯃꯈꯥ ꯇꯥꯔꯛꯄ ꯑꯣꯏꯅ ꯀꯪꯂꯩꯄꯥꯛꯀꯤ ꯃꯦꯔꯥꯒꯤ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯁꯦꯟꯇꯔꯅ ꯃꯅꯤꯄꯨꯔꯗ ꯁꯥꯟꯅꯔꯤꯕ ꯗꯤꯚꯥꯏꯗ ꯑꯦꯟ ꯔꯨꯜ ꯄꯣꯂꯤꯁꯤ ꯈꯨꯗꯛꯇ ꯂꯦꯞꯇꯨꯅ ꯃꯈꯣꯏꯅ ꯊꯥꯗꯣꯛꯂꯤꯕ ꯈꯨꯠꯂꯥꯏ ꯄꯥꯏꯕꯁꯤꯡ ꯂꯥꯛꯁꯤꯜꯂꯨ, ꯋꯥꯏ ꯀꯨꯟꯖꯔꯥꯅꯤ꯫ ꯃꯃꯥꯡ ꯆꯍꯤ 2023ꯒꯤ ꯃꯦ 3ꯗꯒꯤ ꯍꯧꯅ ꯃꯅꯤꯄꯨꯔꯗ ꯊꯣꯛꯂꯤꯕ ꯆꯍꯤ 1ꯒ ꯊꯥ 7ꯔꯣꯝ ꯁꯨꯖꯤꯜꯂꯛꯂꯕ ꯀꯥꯡꯂꯨꯞ ꯑꯅꯤꯒꯤ ꯂꯥꯜ ꯑꯁꯤ ꯚꯥꯔꯠ ꯂꯩꯉꯥꯛꯅ ꯂꯣꯏꯁꯤꯟꯗꯅ ꯂꯩꯔꯤ꯫ ꯃꯗꯨꯅ ꯁꯦꯟꯇꯔꯅ ꯃꯅꯤꯄꯨꯔꯗ ꯌꯦꯡꯂꯤꯕ ꯃꯤꯠꯌꯦꯡ, ꯁꯥꯟꯅꯔꯤꯕ ꯗꯤꯚꯥꯏꯗ ꯑꯦꯟ ꯔꯨꯜ ꯄꯣꯂꯤꯁꯤ ꯈꯨꯗꯛꯇ ꯂꯦꯞꯇꯨꯅ ꯚꯥꯔꯠ ꯂꯩꯉꯥꯛꯅ ꯁ꯭ꯄꯣꯟꯁꯔ ꯇꯧꯔꯒ ꯊꯥꯗꯣꯔꯛꯂꯤꯕ ꯈꯨꯠꯂꯥꯏ ꯄꯥꯏꯕꯁꯤꯡ ꯂꯥꯛꯁꯤꯜꯂꯨ ꯍꯥꯏꯅ All Manipur Women's Volunteer Association, ꯑꯃꯣꯕꯥꯒꯤ president ꯋꯥꯏ ꯀꯨꯟꯖꯔꯥꯅꯤꯅ ꯐꯣꯡꯗꯣꯔꯛꯂꯤ꯫ ꯋꯥꯐꯝ ꯑꯁꯤ All Manipur Women's Volunteer Association ꯁꯥꯐꯣꯡꯈꯤꯕꯒꯤ 35ꯔꯛꯁꯨꯕ ꯃꯄꯣꯛ ꯀꯨꯝꯑꯣꯟꯒꯤ ꯊꯧꯔꯝ ꯉꯁꯤ ꯏꯝꯐꯥꯜꯒꯤ JM ꯍꯣꯜꯗ ꯄꯥꯡꯊꯣꯛꯈꯤꯕꯅꯤ꯫ ꯊꯧꯔꯝ ꯑꯗꯨꯗ ꯃꯍꯥꯛꯅ ꯃꯈꯥ ꯇꯥꯅ ꯐꯣꯡꯗꯣꯛꯈꯤꯕꯗꯤ, ꯃꯅꯤꯄꯨꯔ ꯑꯁꯤ ꯀꯥꯡꯂꯨꯞ ꯐꯨꯔꯨꯞ ꯀꯌꯥꯅ ꯈꯨꯟꯗꯥꯕ ꯁ꯭ꯇꯦꯠ ꯑꯃꯅꯤ꯫ ꯑꯩꯒꯤ, ꯑꯩꯒꯤ ꯍꯥꯏꯕ ꯑꯄꯤꯛꯄ ꯋꯥꯈꯜꯂꯣꯟ ꯊꯥꯗꯣꯛꯇꯨꯅ ꯁ꯭ꯇꯦꯠ ꯑꯁꯤ ꯆꯥꯎꯈꯠꯅꯕ ꯄꯨꯟꯅ ꯊꯕꯛ ꯇꯧꯃꯤꯟꯅꯕ ꯆꯪꯏ꯫ ꯊꯣꯛꯂꯤꯕ ꯂꯥꯜ ꯑꯁꯤꯗ ꯁꯦꯟꯇꯔꯅ ꯁ꯭ꯇꯦꯠ ꯑꯁꯤꯗ ꯗꯤꯚꯥꯏꯗ ꯑꯦꯟ ꯔꯨꯜ ꯄꯣꯂꯤꯁꯤ ꯁꯥꯟꯅꯔꯤꯕ ꯑꯁꯤꯅ ꯂꯩꯉꯥꯛ ꯃꯅꯨꯡꯗ ꯂꯤꯡꯖꯦꯜ ꯃꯥꯟꯅꯗꯕ ꯐꯤꯕꯝ ꯑꯃꯗ ꯂꯩꯔꯤꯕꯁꯤ ꯂꯩꯍꯟꯅꯤꯡꯗꯦ꯫ ꯂꯣꯏꯅꯅ ꯐꯝ ꯃꯨꯟꯅꯕꯒꯤ ꯃꯇꯝ ꯅꯠꯇꯦ ꯍꯥꯏꯈꯤ꯫ ꯑꯃꯔꯣꯝꯗ, ꯂꯥꯛꯂꯤꯕ ꯅꯤꯉꯣꯜ ꯆꯥꯛꯀꯧꯕ ꯑꯁꯤꯗꯁꯨ ꯂꯝꯗꯝ ꯑꯁꯤꯒꯤ ꯅꯨꯄꯤ ꯑꯣꯏꯕꯤꯁꯤꯡꯅ ꯗꯈꯤꯅꯥꯒꯤ ꯂꯝꯖꯦꯜ ꯇꯥꯟꯅꯕꯒꯤ ꯋꯥꯈꯜꯂꯣꯟ ꯊꯥꯗꯣꯛꯇꯨꯅ ꯑꯁꯦꯡꯕ ꯅꯤꯉꯣꯜ ꯆꯥꯛꯀꯧꯕꯒꯤ ꯑꯁꯦꯡꯕ ꯁꯛꯇꯝ ꯑꯣꯏꯍꯜꯂꯁꯤ ꯍꯥꯏꯅ ꯋꯥꯏ ꯀꯨꯟꯖꯔꯥꯅꯤꯅ ꯐꯣꯡꯗꯣꯛꯈꯤ꯫ ꯊꯧꯔꯝ ꯑꯗꯨꯗ DM college of ꯑꯥꯔꯠꯁꯀꯤ ꯍꯥꯟꯅꯒꯤ ꯄ꯭ꯔꯤꯟꯁꯤꯄꯥꯜ ꯄ꯭ꯔꯣꯐꯦꯁꯔ ꯗꯣꯛꯇꯔ ꯁꯤ.ꯑꯦ. ꯁꯤꯂꯥꯃꯅꯤ, ꯄꯣꯏꯔꯩ ꯂꯩꯃꯔꯣꯟ ꯃꯩꯔꯥ ꯄꯥꯏꯕꯤ ꯑꯄꯨꯟꯕ ꯃꯅꯤꯄꯨꯔꯒꯤ ꯄ꯭ꯔꯁꯤꯗꯦꯟꯠ ꯁꯨꯔꯥꯏꯁꯝ ꯃꯦꯝꯆꯥ ꯂꯩꯃꯁꯨ ꯁꯔꯨꯛ ꯌꯥꯈꯤ꯫ ꯃꯈꯥ ꯇꯥꯔꯛꯄ ꯄꯥꯎꯗ, ꯃ꯭ꯌꯥꯟꯃꯥꯔꯗ ꯈꯨꯠ ꯊꯣꯛꯅꯕꯗ ꯂꯩꯈꯤꯗ꯭ꯔꯕ ꯑꯍꯨꯝꯒꯤ ꯍꯛꯆꯥꯡ ꯄꯨꯔꯛꯈ꯭ꯔꯦ꯫ ꯉꯔꯥꯡ ꯑꯌꯨꯛ ꯄꯨꯡ 5 ꯔꯣꯝ ꯇꯥꯕ ꯃꯇꯝꯗ ꯆꯥꯟꯗꯦꯜ ꯗꯤꯁꯇ꯭ꯔꯤꯛꯀ ꯂꯣꯟꯅꯕ ꯃ꯭ꯌꯥꯟꯃꯥꯔꯒꯤ ꯂꯝꯈꯩ ꯃꯅꯨꯡꯗ ꯀꯦ.ꯑꯦꯟ.ꯑꯦꯐ.ꯕꯤꯒ ꯈꯨꯠ ꯊꯣꯛꯅꯕꯗ ꯂꯩꯈꯤꯗ꯭ꯔꯕ ꯄꯤ.ꯑꯦꯜ.ꯑꯦꯒꯤ ꯀꯦꯞꯇꯦꯟ ꯒꯨꯔꯨ, ꯄ꯭ꯔꯤꯄꯥꯛ ꯄ꯭ꯔꯣꯒꯤ ꯀꯦꯞꯇꯦꯟ ꯋꯥꯍꯦꯡꯕꯝ ꯁꯔꯠꯀꯨꯃꯥꯔ ꯑꯃꯁꯨꯡ ꯂꯦꯟꯁ ꯀꯣꯔꯄꯣꯔꯦꯜ ꯅꯣꯡꯊꯣꯝꯕꯝ ꯅꯣꯡꯗꯣꯟꯒꯤ ꯍꯛꯆꯥꯡꯁꯤꯡ ꯉꯁꯤ ꯅꯨꯃꯤꯗꯥꯡ ꯄꯨꯡ 11:30 ꯔꯣꯝ ꯇꯥꯕꯗ ꯀꯛꯆꯤꯡ ꯂꯝꯈꯥꯏꯗ ꯊꯨꯡꯂꯈ꯭ꯔꯦ꯫ ꯂꯣꯏꯅꯅ ꯃꯐꯝ ꯑꯗꯨꯗ ꯃꯤꯌꯥꯝꯅ ꯑꯣꯛꯇꯨꯅ ꯂꯩꯈꯤꯗ꯭ꯔꯕ ꯑꯍꯨꯝꯒꯤ ꯃꯐꯝꯗ ꯍꯩꯀꯠ ꯂꯩꯀꯠ ꯇꯝꯅꯈ꯭ꯔꯦ꯫ ꯃꯗꯨꯒꯤ ꯃꯇꯨꯡ ꯂꯩꯈꯤꯗ꯭ꯔꯕ ꯁꯔꯠꯀꯨꯃꯥꯔ ꯑꯃꯁꯨꯡ ꯅꯣꯡꯗꯣꯟꯗꯤ ꯏꯃꯨꯡ ꯃꯅꯨꯡꯒꯤ ꯃꯤꯑꯣꯏꯁꯤꯡꯅ ꯂꯧꯈ꯭ꯔꯦ ꯍꯥꯏꯔꯤ꯫ ꯄꯤ.ꯑꯦꯜ.ꯑꯦꯒꯤ ꯀꯦꯞꯇꯦꯟ ꯒꯨꯔꯨꯗꯤ ꯃꯍꯥꯛꯀꯤ ꯄꯣꯛꯅꯐꯝ ꯂꯝꯗꯝ ꯖꯤꯔꯤꯗ ꯄꯨꯈꯤꯒꯗ꯭ꯔꯥ ꯅꯠꯇ꯭ꯔꯒ ꯄꯨꯔꯣꯏꯗꯧꯔꯤꯕ꯭ꯔꯥ ꯍꯥꯏꯕꯗꯨꯗꯤ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯃꯈꯥ ꯇꯥꯔꯛꯄ ꯄꯥꯎꯗ, ꯁꯤ.ꯑꯦꯝꯒꯤ ꯂꯤꯛ ꯑꯣꯗꯤꯑꯣ ꯇꯦꯞ ꯊꯤꯒꯠꯍꯟꯒꯗꯕꯅꯤ꯫ ꯃꯅꯤꯄꯨꯔꯒꯤ ꯆꯤꯐ ꯃꯤꯅꯤꯁꯇꯔ ꯑꯦꯟ. ꯕꯤꯔꯦꯟ ꯁꯤꯡꯍꯅ ꯁ꯭ꯇꯦꯠ ꯑꯁꯤꯗ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤ ꯃꯍꯥꯛ ꯃꯁꯥꯅ ꯏꯟꯁꯤꯟꯗꯨꯅ ꯊꯣꯛꯍꯟꯕꯅꯤ ꯍꯥꯏꯕ ꯑꯣꯗꯤꯑꯣ ꯀ꯭ꯂꯤꯞ ꯑꯃ ꯂꯤꯛ ꯑꯣꯏꯔꯛꯈꯤꯕ ꯑꯁꯤ ꯁꯨꯄ꯭ꯔꯤꯝ ꯀꯣꯔꯠꯅ ꯃꯣꯅꯤꯇꯔ ꯇꯧꯕ ꯁ꯭ꯄꯦꯁꯤꯑꯦꯜ ꯏꯟꯚꯦꯁꯇꯤꯒꯦꯁꯟ ꯇꯤꯝ, ꯑꯦꯁ.ꯑꯥꯏ.ꯇꯤ. ꯑꯃꯅ ꯊꯤꯒꯠꯍꯟꯒꯗꯕꯅꯤ ꯍꯥꯏꯔꯤ꯫ Kuki Organisation for Human Rights Actꯀꯤ ꯃꯥꯏꯀꯩꯗꯒꯤ ꯁꯨꯄ꯭ꯔꯤꯝ ꯀꯣꯔꯠꯇ ꯊꯥꯒꯠꯂꯛꯄ ꯄꯤꯇꯤꯁꯟ ꯑꯃꯒ ꯃꯔꯤ ꯂꯩꯅꯅ ꯑꯣꯔꯒꯅꯥꯏꯖꯦꯁꯟ ꯑꯁꯤꯒꯤ ꯑꯦꯗꯚꯣꯀꯦꯠ ꯄ꯭ꯔꯁꯦꯛ ꯚꯣꯁꯟ ꯀꯧꯕ ꯑꯃꯅ ꯑꯦꯁ.ꯑꯥꯏ.ꯇꯤ. ꯁꯦꯝꯗꯨꯅ ꯁꯤ.ꯑꯦꯝ. ꯑꯦꯟ. ꯕꯤꯔꯦꯟꯒꯤ ꯃꯊꯛꯇ ꯊꯤꯒꯠꯍꯟꯕꯤꯅꯕ ꯋꯥꯀꯠꯂꯛꯈꯤꯕꯅꯤ꯫